ꯃꯅꯤꯄꯨꯔ ꯁꯔꯀꯥꯔꯅ ꯂꯥꯛꯏꯕ ꯑꯩꯈꯣꯏꯒꯤ ꯅꯨꯃꯤꯠ 21ꯒꯤ ꯂꯣꯛꯗꯥꯎꯟ ꯑꯃꯁꯨꯡ ꯄ꯭ꯔꯤꯊꯤꯕꯤ ꯄꯨꯝꯅꯃꯛꯇ ꯂꯥꯛꯏꯕ nCoV-19ꯁꯤ ꯌꯦꯡꯂꯦ ꯍꯥꯏꯔꯒ ꯄꯨꯗꯨꯆꯦꯔꯤ ꯁꯔꯀꯥꯔꯅ ꯄꯥꯏꯈꯠꯈꯤꯕ ꯑꯃꯁꯨꯡ ꯀꯦꯟꯗ꯭ꯔ ꯕꯤꯗ꯭ꯌꯥꯂꯌ ꯁꯪꯒꯊꯟꯅ ꯄꯥꯏꯈꯠꯈꯤꯕ ꯃꯈꯣꯏꯒꯤ ꯃꯗꯨꯒꯨꯝꯕ ꯁ꯭ꯇꯦꯞ ꯃꯗꯨꯒꯨꯝꯅ ꯑꯩꯈꯣꯏꯒꯤ ꯃꯅꯤꯄꯨꯔꯗꯁꯨ ꯃꯅꯤꯄꯨꯔ ꯁꯔꯀꯥꯔꯒꯤ ꯑꯦꯖꯨꯀꯦꯁꯟ ꯕꯤꯚꯥꯒꯅ ꯀ꯭ꯂꯥꯁ 1ꯗꯒꯤꯅ ꯀ꯭ꯂꯥꯁ 9 ꯐꯥꯎ ꯁꯤ ꯂꯣꯏꯅꯃꯛ ꯄꯥꯁ ꯇꯧꯔꯦ, ꯄ꯭ꯔꯃꯣꯁꯟ ꯇꯧꯔꯦ, ꯑꯦꯛꯖꯥꯝ ꯊꯥꯒꯦꯔꯥ ꯊꯥꯔꯣꯏꯔꯥ ꯍꯥꯏꯕꯁꯤꯃ ꯃꯌꯥꯝꯗ ꯂꯥꯎꯊꯣꯛꯍꯟꯖꯅꯤꯡꯉꯤ꯫ ꯑꯗꯨꯒ ꯂꯣꯏꯅ ꯂꯣꯏꯅꯅ ꯁꯤꯡꯒꯥꯄꯨꯔꯗ ꯇꯧꯕ ꯑꯗꯨꯃꯥꯏꯅ ꯃꯅꯤꯄꯨꯔꯗ ꯂꯩꯔꯤꯕ ꯑꯩꯈꯣꯏꯒꯤ ꯍꯣꯇꯦꯜꯁꯤꯡ ꯑꯁꯤ ꯌꯥꯔꯒꯗꯤ ꯍꯣꯇꯦꯜꯁ ꯑꯈꯟꯅꯅ ꯈꯔ ꯈꯟꯒꯠꯄꯤꯔꯦ ꯍꯥꯏꯔꯒ ꯍꯣꯇꯦꯜꯁꯤꯡ ꯑꯁꯤ ꯀ꯭ꯋꯥꯔꯟꯇꯥꯏꯟ ꯁꯦꯟꯇꯔ ꯑꯣꯏꯅ ꯑꯣꯟꯊꯣꯛꯄꯤꯔꯒꯗꯤ ꯃꯁꯤ ꯂꯥꯏꯕꯛ ꯌꯥꯝ ꯐꯒꯅꯤ ꯍꯥꯏꯅꯁꯨ ꯍꯥꯏꯖꯅꯤꯡꯉꯤ꯫ ꯑꯗꯨꯒ ꯂꯣꯏꯅ ꯂꯣꯏꯅꯅ ꯑꯩꯈꯣꯏ ꯚꯥꯔꯠ ꯁꯔꯀꯥꯔꯒꯤ ꯑꯣꯏꯅꯗꯤ ꯗꯦꯁꯕꯣꯔꯗ, ꯑꯩꯈꯣꯏꯒꯤ ꯗꯦꯗꯤꯀꯦꯇꯦꯗ ꯋꯦꯕꯁꯥꯏꯠ ꯑꯃ nCoV-19ꯒꯤ ꯃꯇꯥꯡꯗ ꯂꯩꯈ꯭ꯔꯦ꯫ ꯃꯗꯨꯃꯥꯏꯅ ꯇꯧꯗꯅ ꯃꯅꯤꯄꯨꯔꯒꯤꯁꯨ, ꯃꯅꯤꯄꯨꯔ ꯈꯛꯇꯒꯤ ꯑꯣꯏꯕ ꯑꯩꯈꯣꯏꯒꯤ nCoV-19ꯁꯤꯒꯤ ꯃꯇꯥꯡꯗ ꯀ꯭ꯋꯥꯔꯟꯇꯥꯏꯟ ꯀꯌꯥꯝ ꯇꯧꯈ꯭ꯔꯦ, ꯑꯗꯒꯤ ꯑꯥꯏꯁꯣꯂꯦꯁꯟꯗꯅ ꯀꯌꯥꯝ ꯂꯩꯔꯤꯕ, ꯑꯗꯒꯤ ꯑꯩꯈꯣꯏꯒꯤ ꯄꯔꯁꯅꯦꯜ ꯄ꯭ꯔꯣꯇꯦꯛꯇꯤꯞ ꯏꯀ꯭ꯋꯤꯞꯃꯦꯟꯠꯁ, PPEꯅ ꯀꯌꯥꯝ ꯂꯩꯔꯤꯕ ꯍꯥꯏꯕꯅꯆꯤꯡꯕ ꯃꯁꯤꯒꯤ ꯁ꯭ꯇꯦꯇꯤꯁꯇꯤꯀꯦꯜ ꯗꯥꯇꯥ ꯃꯌꯥꯝꯁꯦ ꯑꯩꯈꯣꯏ ꯄ꯭ꯔꯖꯥ ꯃꯌꯥꯝꯗ ꯈꯪꯍꯟꯅꯅꯕꯒꯤꯗꯃꯛꯇ, ꯂꯣꯏꯅ ꯂꯣꯏꯅꯅ ꯑꯩꯈꯣꯏꯒꯤ ꯑꯦꯁꯦꯟꯁꯤꯌꯦꯜꯁ ꯃꯌꯥꯝꯒꯤ ꯁꯄ꯭ꯂꯥꯏꯌꯔ ꯄꯣꯏꯟꯠꯁꯦ ꯀꯔꯥꯏ ꯀꯔꯥꯏꯗ ꯂꯩ, ꯍꯥꯏꯗꯤ ꯍꯤꯗꯥꯛ ꯂꯥꯡꯊꯛ ꯂꯩꯒꯦ ꯍꯥꯏꯕ ꯃꯇꯝꯗ ꯍꯥꯏꯕꯅꯆꯤꯡꯕ ꯃꯁꯤꯒꯨꯝꯕ ꯁꯄ꯭ꯂꯥꯏꯁ ꯇꯧꯕꯒꯤ ꯏꯟꯐꯣꯔꯃꯦꯁꯟ ꯑꯣꯏꯒꯦꯔꯥ, ꯑꯦꯅꯤ ꯁꯣꯔꯠ ꯑꯣꯐ ꯏꯟꯐꯣꯔꯃꯦꯁꯟ ꯈꯪꯅꯕꯒꯤꯗꯃꯛꯇ ꯄ꯭ꯔꯖꯥ ꯃꯌꯥꯝꯗ ꯃꯗꯨꯒꯨꯝꯕ ꯗꯦꯗꯤꯀꯦꯇꯦꯗ ꯋꯦꯕꯁꯥꯏꯠ ꯑꯃ ꯂꯩꯍꯟꯅꯤꯡꯉꯤ꯫ ꯃꯁꯤꯒ ꯂꯣꯏꯅ ꯂꯣꯏꯅꯅ ꯑꯩꯈꯣꯏ ꯃꯄꯥꯟ ꯊꯣꯛꯄ ꯌꯥꯗ꯭ꯔꯕꯅꯤꯅ ꯌꯥꯔꯤꯈꯣꯏ ꯑꯩꯈꯣꯏꯒꯤ ꯂꯣꯛꯗꯥꯎꯟ ꯑꯁꯤ ꯏꯐꯦꯛꯇꯤꯞ ꯑꯣꯏꯅꯕꯒꯤꯗꯃꯛꯇ ꯃꯌꯥꯝ ꯑꯁꯤ ꯃꯄꯥꯟ ꯊꯣꯛꯍꯟꯕꯒꯤ ꯃꯍꯨꯠꯇ ꯏꯚꯟ ꯑꯦꯁꯦꯟꯁꯤꯌꯦꯜ ꯑꯥꯏꯇꯦꯝꯁ ꯂꯩꯅꯕꯒꯤꯗꯃꯛ ꯐꯥꯎ ꯑꯩꯈꯣꯏꯒꯤ ꯐꯣꯟ ꯀꯣꯜ ꯇꯧꯔꯦ ꯍꯥꯏꯔꯒ, ꯑꯩꯈꯣꯏꯒꯤ ꯐꯣꯟ ꯇꯧꯔꯦ ꯍꯥꯏꯔꯒ ꯑꯩꯈꯣꯏꯒꯤ ꯌꯨꯝꯗ ꯁꯔꯀꯥꯔꯒꯤ ꯃꯥꯏꯀꯩꯗꯒꯤ ꯃꯗꯨꯒꯨꯝꯕ ꯁꯨꯕꯤꯙꯥ ꯑꯃ ꯁꯦꯝꯕꯤꯔꯦ ꯍꯥꯏꯔꯒ ꯁꯔꯀꯥꯔꯒꯤ ꯃꯥꯏꯀꯩꯗꯒꯤ ꯑꯩꯈꯣꯏꯅ ꯐꯣꯟ ꯇꯧꯔꯒ ꯑꯩꯈꯣꯏꯅ ꯄꯥꯝꯖꯔꯤꯕ ꯗꯔꯀꯥꯔ ꯑꯣꯏꯔꯤꯕ ꯑꯦꯁꯦꯟꯁꯤꯌꯦꯜꯁ ꯃꯌꯥꯝ ꯑꯗꯨ ꯌꯨꯝꯗ ꯍꯣꯝ ꯗꯦꯂꯤꯚꯔꯤ ꯇꯧꯍꯟꯕꯤꯕ, ꯑꯗꯨꯒ ꯂꯣꯏꯅ ꯂꯣꯏꯅꯅ ꯊꯥ ꯑꯃꯗꯤ ꯃꯤꯅꯤꯃꯝ 1 ꯃꯟꯊꯇꯤ ꯌꯥꯝꯗ꯭ꯔꯕꯗ ꯏꯂꯦꯛꯇ꯭ꯔꯤꯛꯁꯤꯇꯤ ꯑꯁꯦ ꯐ꯭ꯔꯤ ꯑꯣꯏꯍꯟꯕꯤꯌꯨ ꯍꯥꯏꯗꯅ ꯑꯩꯍꯥꯛꯅ ꯃꯅꯤꯄꯨꯔ ꯁꯔꯀꯥꯔꯗ ꯌꯥꯕꯤꯔꯒꯗꯤ ꯃꯁꯤꯒꯨꯝꯕ ꯁꯖꯦꯁꯟ ꯑꯁꯤ ꯂꯧꯈꯠꯄꯤꯌꯨ ꯍꯥꯏꯅ ꯑꯩꯍꯥꯛꯅ